الحمد لله نحمده ونستعينه ونستغفره ونؤمن به ونتوكل عليه، ونشهد أن لا إله إلا الله وحده لا شريك له، ونشهد أن سيدنا ونبينا مولانا محمدا عبده ورسوله، أما بعد. أعوذ بالله من الشيطان الرجيم. بسم الله الرحمن الرحيم. يا أيها الناس اتقوا ربكم الذي خلقكم من نفس واحدة وخلق منها زوجها وبث منهما رجالا كثيرا ونساء واتقوا الله الذي تساءلون به والأرحام إن الله كان عليكم رقيبا. صدق الله العظيم. محترم حضرات، دینی اور ایمانی بھائیو، ꯑꯜꯂꯥꯍ ꯇꯥꯂꯥꯅ ꯑꯩꯈꯣꯏ ꯅꯈꯣꯏ ꯈꯨꯗꯤꯡꯃꯛꯄꯨ ꯑꯜꯂꯥꯍ ꯃꯄꯨ ꯃꯍꯥꯛꯅ ꯑꯩꯈꯣꯏꯕꯨ ꯁꯦꯝꯕꯤꯕꯅꯤ꯫ ꯑꯜꯂꯥꯍꯅ ꯑꯩꯈꯣꯏꯕꯨ ꯁꯦꯝꯕꯤꯔꯤꯁꯤꯒꯤ ꯃꯛꯁꯠꯇꯤ ꯑꯜꯂꯥꯍ ꯃꯄꯨ ꯃꯍꯥꯛꯄꯨ ꯃꯁꯛ ꯈꯪꯂꯒ, ꯃꯍꯥꯛꯀꯤ ꯏꯕꯥꯗꯠ ꯇꯧꯔꯒ, ꯃꯍꯥꯛꯀꯤ ꯃꯅꯥꯛꯇ ꯍꯜꯂꯛꯑꯕ ꯃꯇꯨꯡꯗ ꯑꯩꯈꯣꯏ ꯃꯥꯏ ꯄꯥꯛꯅꯕ, ꯑꯜꯂꯥꯍꯅ ꯑꯩꯈꯣꯏꯕꯨ ꯖꯟꯅꯠ ꯄꯤꯕꯤꯅꯕ, ꯅꯨꯡꯉꯥꯏꯅ ꯊꯝꯕꯤꯅꯕꯒꯤꯅꯦꯕ꯫ ꯑꯩꯈꯣꯏ ꯅꯈꯣꯏ ꯈꯨꯗꯤꯡꯃꯛꯅ ꯈꯪꯉꯤ, ꯗꯨꯅꯤꯌꯥ ꯑꯁꯤ ꯑꯦꯛ ꯏꯝꯇꯤꯍꯥꯟ ꯒꯥꯍꯅꯤ, ꯑꯦꯛꯖꯥꯝ ꯍꯣꯜꯅꯤ꯫ ꯗꯨꯅꯤꯌꯥ ꯑꯁꯤꯗ ꯑꯩꯈꯣꯏꯅ ꯂꯥꯛꯏꯕ ꯑꯁꯤ ꯑꯖꯃꯥꯏꯁꯀꯤꯅꯤ, ꯑꯜꯂꯥꯍꯅ ꯑꯩꯈꯣꯏꯕꯨ ꯆꯥꯡꯌꯦꯡ ꯇꯧꯅꯕꯒꯤꯅꯤ꯫ ꯀꯅꯥꯅ ꯑꯐꯕ ꯑꯃꯜ ꯇꯧꯏ, ꯀꯅꯥꯅ ꯍꯦꯟꯅ ꯑꯐꯕ ꯑꯃꯜ ꯇꯧꯏ, ꯀꯅꯥꯅ ꯇꯧꯗꯦ, ꯀꯅꯥꯅ ꯋꯥꯠꯂꯤ, ꯀꯅꯥꯅ ꯍꯦꯜꯂꯤ, ꯑꯗꯨ ꯄꯨꯝꯅꯃꯛꯇꯤ ꯌꯦꯡꯅꯕꯒꯤꯗꯃꯛꯇꯅꯦꯕ꯫ ꯃꯔꯝ ꯑꯗꯨꯅ ꯑꯩꯈꯣꯏ ꯍꯔ ꯑꯦꯛ ꯃꯤꯄꯨꯝ ꯈꯨꯗꯤꯡꯃꯛꯁꯦ ꯑꯩꯈꯣꯏ ꯑꯖꯃꯥꯏꯁꯀꯤ ꯂꯥꯛꯄꯅꯤꯅ, ꯑꯩꯈꯣꯏꯅ ꯇꯧꯔꯤꯕ ꯊꯕꯛ ꯈꯨꯗꯤꯡꯃꯛꯀꯤ ꯑꯜꯂꯥꯍꯅ ꯁꯤꯒꯤ ꯑꯩꯈꯣꯏꯒꯤ ꯑꯜꯂꯥꯍꯒꯤ ꯃꯅꯥꯛꯇ ꯔꯦꯀꯣꯔꯗ ꯂꯩ꯫ ꯐꯔꯤꯁꯇꯥꯅꯁꯨ ꯏꯔꯤ, ꯀꯤꯔꯥꯃꯟ ꯀꯥꯇꯤꯕꯤꯟ ꯀꯧꯕ ꯐꯔꯤꯁꯇꯥ ꯑꯅꯤꯅ, ꯀꯤꯔꯥꯃꯟ ꯀꯥꯇꯤꯕꯤꯅ ꯌa'ꯂꯃꯨꯅ ꯃꯥ ꯇꯐꯑꯂꯨꯟ꯫ ꯀꯤꯔꯥꯃꯟ ꯀꯥꯇꯤꯕꯤꯟꯅ ꯑꯩꯈꯣꯏꯅ ꯇꯧꯔꯤꯕ ꯈꯨꯗꯤꯡꯃꯛꯁꯦ ꯂꯣꯏꯅ ꯈꯪꯉꯤ, ꯔꯦꯀꯣꯔꯗ ꯇꯧꯔꯒ ꯂꯩꯔꯤꯕꯅꯦꯕ꯫ ꯑꯗꯨꯅ ꯃꯔꯝ ꯑꯗꯨꯅ ꯑꯩꯈꯣꯏ ꯗꯨꯅꯤꯌꯥꯁꯤꯗ ꯑꯩꯈꯣꯏ ꯍꯔꯥꯎꯐꯝ ꯂꯩꯇꯦ, ꯍꯔꯥꯎꯅꯤꯡꯉꯥꯏ ꯃꯆꯥꯛ ꯅꯠꯇꯦ꯫ ꯄꯩꯁꯥ ꯄꯥꯏꯕ ꯃꯤ ꯑꯣꯏꯔꯁꯨ ꯑꯩ ꯄꯩꯁꯥ ꯄꯥꯏꯌꯦꯅ ꯃꯨꯛꯈꯥꯏꯅꯤꯡꯉꯥꯏꯒꯤ ꯗꯔꯀꯥꯔ ꯑꯣꯏꯗꯦ, ꯃꯨꯛꯈꯥꯏꯕ ꯌꯥꯗꯦ꯫ ꯄꯥꯏꯗꯕ ꯃꯤꯁꯨ ꯑꯩ ꯄꯩꯁꯥ ꯄꯥꯏꯗꯦꯅ ꯋꯥꯈꯜ ꯍꯟꯊꯅꯤꯡꯉꯥꯏꯒꯤ ꯃꯆꯥꯛ ꯑꯣꯏꯗꯦ꯫ ꯄꯩꯁꯥ ꯄꯥꯏꯗꯕꯒꯤꯁꯨ ꯄꯥꯏꯗꯕꯒꯤ ꯑꯜꯂꯥꯍꯅ ꯑꯦꯛ ꯑꯖꯃꯥꯏꯁꯅꯤ꯫ ꯄꯩꯁꯥ ꯄꯥꯏꯍꯜꯂꯁꯨ, ꯄꯩꯁꯥ ꯄꯥꯏꯍꯜꯂꯤꯗꯨ ꯑꯦꯛ ꯑꯦꯛ ꯁꯤꯀꯤꯒꯤ ꯑꯦꯛ ꯑꯦꯛ ꯄꯩꯁꯥꯒꯤ ꯍꯌꯦꯡ ꯑꯜꯂꯥꯍꯅ ꯍꯤꯁꯥꯞ ꯂꯧꯒꯗꯧꯔꯤꯕꯅꯤ꯫ ꯑꯗꯨꯅ ꯑꯩ ꯄꯩꯁꯥ ꯄꯥꯏꯔꯦꯅ ꯆꯥꯎꯊꯣꯛꯆꯅꯤꯡꯉꯥꯏ, ꯁꯤꯗ ꯆꯥꯎꯊꯣꯛꯅꯤꯡꯉꯥꯏꯒꯤ ꯂꯝꯕꯤ ꯑꯃꯐꯥꯎ ꯂꯩꯇꯦ꯫ ꯑꯩꯈꯣꯏꯒꯤ ꯍꯔ ꯑꯃꯜꯁꯤ ꯑꯖꯃꯥꯏꯁꯀꯤꯗꯃꯛꯇ ꯑꯜꯂꯥꯍꯅ ꯊꯥꯔꯛꯄꯅꯤꯅ ꯍꯔ ꯑꯃꯜꯒꯤ ꯍꯤꯁꯥꯞ ꯂꯧꯒꯅꯦꯕ ꯑꯩꯈꯣꯏꯗꯒꯤ꯫ ꯏꯜꯃ ꯌꯥꯝ ꯍꯩꯔꯦ, ꯑꯗꯨꯒꯤ ꯏꯜꯃꯗꯨꯒꯤꯁꯨ, ꯃꯥꯜ ꯌꯥꯝ ꯄꯥꯏꯔꯦ, ꯄꯩꯁꯥ ꯃꯥꯜ ꯄꯥꯏꯕꯗꯨꯒꯤꯁꯨ ꯍꯌꯦꯡ ꯍꯤꯁꯥꯞ ꯂꯧꯒꯗꯧꯔꯤꯕ꯫ ꯀꯜꯂꯦ ꯊꯧꯔꯦ, ꯑꯗꯨꯒꯤ ꯃꯇꯨꯡ ꯏꯟꯅ ꯍꯌꯦꯡ ꯍꯤꯁꯥꯞ ꯂꯧꯒꯗꯧꯔꯤꯕ꯫ ꯁꯣꯜꯂꯦ ꯅꯥꯔ ꯂꯩꯔꯦ, ꯑꯗꯨꯒꯤ ꯃꯇꯨꯡ ꯏꯟꯅ ꯍꯤꯁꯥꯞ ꯂꯧꯒꯅꯦꯕ꯫ ꯆꯠꯄ ꯉꯝꯃꯦ, ꯆꯠꯄ ꯉꯝꯗ꯭ꯔꯦ, ꯋꯥ ꯉꯥꯡꯕ ꯉꯝꯃꯦ, ꯉꯝꯗ꯭ꯔꯦ, ꯃꯤꯠ ꯎꯔꯦ, ꯎꯗ꯭ꯔꯦ, ꯄꯨꯝꯅꯃꯛꯀꯤ ꯂꯣꯏꯅ ꯍꯤꯁꯥꯞ ꯂꯧꯒꯅꯦꯕ ꯑꯜꯂꯥꯍꯅ꯫ ꯃꯔꯝ ꯑꯗꯨꯅ ꯅꯨꯡꯁꯤꯔꯕ ꯏꯄꯥ ꯏꯄꯜ ꯏꯆꯤꯟ ꯏꯅꯥꯎꯁꯤꯡ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯕꯥꯔ ꯕꯥꯔ ꯍꯥꯏꯗꯣꯛꯄꯤꯔꯝꯃꯤ, "ꯍꯥꯁꯕꯨ ꯀꯕꯂ ꯑꯟ ꯇꯨꯍꯥꯁꯕꯨ", ꯅꯈꯣꯏ ꯅꯁꯥꯅ ꯅꯁꯥꯒꯤ ꯍꯤꯁꯥꯞ ꯂꯧꯖꯍꯧ, ꯍꯌꯦꯡ ꯅꯈꯣꯏꯗꯒꯤ ꯑꯜꯂꯥꯍꯅ ꯍꯤꯁꯥꯞ ꯂꯧꯗ꯭ꯔꯤꯉꯩꯗ꯫ ꯍꯤꯁꯥꯞꯇꯤ ꯅꯣꯡ ꯁꯨꯡꯁꯣꯏ ꯁꯣꯏꯗꯅ ꯂꯧꯔꯗꯕꯅꯤ, ꯏꯁꯥꯅ ꯏꯁꯥꯒꯤ ꯍꯤꯁꯥꯞ ꯇꯧꯖꯍꯧ ꯍꯥꯏꯕꯅꯦꯕ꯫ ꯑꯩꯈꯣꯏ ꯅꯈꯣꯏꯒꯤ ꯃꯔꯛꯁꯤꯗꯒꯤ ꯃꯤ ꯀꯌꯥꯅꯣ ꯑꯩꯈꯣꯏ ꯅꯣꯡꯃꯗ ꯃꯧꯠꯁꯤ ꯅꯤꯡꯁꯤꯡꯉꯒ, ꯃꯧꯠꯄꯨꯗꯤ ꯅꯤꯡꯁꯤꯡꯉꯝꯒꯅꯤ, ꯃꯧꯠ ꯅꯤꯡꯁꯤꯡꯉꯨꯅ ꯑꯜꯂꯥꯍꯒꯤ ꯔꯁꯨꯜꯅ ꯍꯥꯏꯔꯝꯃꯤꯗꯨꯒꯤ ꯃꯛꯁꯠꯇꯤ, ꯃꯧꯠꯁꯤ ꯅꯤꯡꯁꯤꯡꯉꯒ ꯃꯧꯠꯀꯤ ꯃꯇꯨꯡꯗ ꯂꯥꯛꯀꯗꯧꯔꯤꯕ ꯑꯜꯂꯥꯍꯅ ꯖꯣ ꯑꯜꯂꯥꯍ ꯑꯃꯁꯨꯡ ꯑꯜꯂꯥꯍꯒꯤ ꯔꯁꯨꯜꯅ ꯇꯥꯛꯄꯤꯔꯝꯕ ꯁꯤꯟꯁꯤꯡꯗꯨ, ꯂꯥꯛꯀꯗꯧꯔꯤꯕ ꯃꯟꯖꯤꯜꯁꯤꯡꯗꯨ ꯅꯤꯡꯁꯤꯡꯉꯒ ꯑꯩꯈꯣꯏ ꯄꯨꯡꯈꯥꯏ ꯑꯃꯇꯪ ꯅꯠꯇ꯭ꯔꯒ ꯃꯤꯅꯠ 10ꯇꯪ ꯈꯟꯊꯔꯒ ꯑꯩꯈꯣꯏ ꯒꯣꯔ ꯇꯧꯕ, ꯍꯤꯁꯥꯞ ꯇꯧꯕ ꯀꯅꯥ ꯀꯅꯥ ꯌꯥꯎꯔꯝꯃꯤ? ꯑꯩꯈꯣꯏ ꯃꯔꯛꯁꯤꯗ ꯃꯤ 10 ꯁꯨꯅ 20 ꯁꯨꯅ ꯌꯥꯎꯔꯝꯒꯗ꯭ꯔꯥ? ꯖꯩꯁꯦ ꯂꯣꯡꯅ ꯍꯤꯞꯄꯒ, ꯑꯩ ꯉꯁꯤ ꯑꯜꯂꯥꯍꯅ ꯍꯤꯞꯍꯜꯂꯤꯕꯁꯤ, ꯑꯩ ꯉꯁꯤ ꯑꯜꯂꯥꯍꯅ ꯄꯨꯟꯁꯤ ꯄꯤꯕꯤꯔꯤꯕꯁꯤ, ꯉꯁꯤ ꯅꯤꯡꯁꯥ ꯁꯣꯔ ꯍꯣꯜꯂꯒ ꯑꯩꯒꯤ ꯄꯨꯟꯁꯤ ꯍꯌꯥꯠ ꯑꯣꯏꯍꯜꯂꯤꯕꯁꯤ ꯅꯣꯡꯃ ꯁꯨꯡꯁꯣꯏ ꯁꯣꯏꯗꯅ ꯑꯜꯂꯥꯍꯒꯤ ꯃꯅꯥꯛꯇ ꯍꯟꯒꯅꯤ꯫ ꯑꯩ ꯀꯕꯔꯗ ꯆꯠꯀꯅꯤ, ꯀꯕꯔꯗ ꯃꯨꯟꯀꯔ ꯅꯀꯤꯔ ꯂꯥꯛꯀꯅꯤ꯫ ꯅꯪꯒꯤ ꯃꯄꯨ ꯀꯅꯥꯅꯣ ꯍꯪꯒꯅꯤ, ꯑꯩ ꯀꯔꯤ ꯄꯥꯎꯈꯨꯝ ꯄꯤꯒꯅꯤ? ꯅꯪꯒꯤ ꯗꯤꯟ ꯀꯔꯤꯅꯣ ꯍꯪꯒꯅꯤ, ꯑꯩ ꯀꯔꯤ ꯄꯥꯎꯈꯨꯝ ꯄꯤꯒꯅꯤ? ꯅꯪꯒꯤ ꯔꯁꯨꯜ ꯀꯅꯥꯅꯣ ꯍꯪꯒꯅꯤ, ꯑꯩ ꯀꯔꯤ ꯄꯥꯎꯈꯨꯝ ꯄꯤꯒꯅꯤ? ꯁꯤꯒꯤ ꯍꯪꯒꯗꯧꯔꯤꯕ ꯁꯤꯟ ꯃꯌꯥꯝꯁꯦ ꯑꯩꯈꯣꯏꯅ ꯊꯃꯣꯏꯁꯤꯗ ꯄꯨꯁꯜꯂꯒ ꯅꯣꯡꯃꯇ ꯑꯩꯈꯣꯏ ꯈꯜꯂꯕ꯭ꯔꯥ? ꯑꯩꯈꯣꯏ ꯁꯤꯒꯤ ꯖꯋꯥꯕ ꯄꯤꯔꯨꯕ, ꯑꯩꯅ ꯖꯋꯥꯕ ꯄꯤꯅꯕꯒꯤ ꯀꯌꯥꯝ ꯇꯌꯥꯔꯤ ꯇꯧꯔꯦ ꯍꯥꯏꯕꯁꯦ? ꯍꯌꯦꯡ ꯃꯩꯗꯥꯅꯦ ꯃꯍꯁꯔꯗ ꯍꯪꯒꯗꯧꯔꯤꯕ ꯋꯥꯍꯪꯁꯤꯡꯗꯨ ꯑꯩꯒꯤ ꯄꯨꯟꯁꯤꯒꯤ ꯃꯇꯥꯡꯗ ꯍꯪꯒꯗꯧꯔꯤꯕꯅꯤ꯫ ꯃꯥꯜ ꯑꯩꯒꯤ ꯀꯔꯝ ꯍꯥꯏꯅ ꯇꯥꯜꯂꯛꯏ, ꯀꯔꯥꯏꯗ ꯈꯔꯆ ꯇꯧꯏ ꯍꯪꯒꯗꯧꯔꯤꯕꯅꯤ꯫ ꯏꯜꯃꯒꯤ ꯃꯇꯥꯡꯗ ꯍꯪꯒꯗꯧꯔꯤꯕꯅꯤ꯫ ꯖꯋꯥꯅꯤꯒꯤ ꯃꯇꯥꯡꯗ ꯍꯪꯒꯗꯧꯔꯤꯕꯅꯤ꯫ ꯁꯤ ꯄꯨꯝꯅꯃꯛꯁꯦ ꯑꯩꯈꯣꯏꯅ ꯅꯤꯡꯁꯤꯡꯉꯒ ꯅꯣꯡꯃꯇ ꯑꯩꯈꯣꯏ ꯄꯨꯡꯈꯥꯏ ꯑꯃ, ꯃꯤꯅꯠ 5, 10 ꯑꯩꯈꯣꯏ ꯋꯥꯈꯜꯗ ꯁꯤꯒꯤ ꯋꯥꯈꯜꯁꯤ ꯂꯩꯔꯕ꯭ꯔꯥ? ꯑꯩꯈꯣꯏ ꯏꯁꯥ ꯏꯁꯥꯅ ꯈꯟꯊꯁꯦꯕ, ꯆꯦꯛ ꯇꯧꯁꯦꯕ꯫ ꯑꯩ ꯏꯁꯥꯁꯤ, ꯑꯩꯁꯤ ꯅꯣꯡꯃꯁꯤꯗ ꯀꯝꯁꯦ ꯀꯝ ꯃꯉꯥꯔꯛ, 10ꯔꯛ ꯃꯧꯠꯁꯤ ꯅꯤꯡꯁꯤꯡꯉꯒ ꯃꯧꯠꯀꯤ ꯃꯇꯨꯡꯒꯤ ꯁꯤꯟꯁꯤꯡꯁꯤ, ꯁꯦꯅꯔꯤꯁꯤꯡꯁꯤ ꯅꯤꯡꯁꯤꯡꯕ꯭ꯔꯣꯕ ꯑꯩꯈꯣꯏ? ꯑꯜꯂꯥꯍꯒꯤ ꯔꯁꯨꯜꯅ ꯇꯣꯏꯅ ꯍꯥꯏꯔꯝꯃꯤꯕ ꯃꯧꯠꯁꯤ ꯌꯥꯝꯅ ꯇꯣꯏꯅ ꯅꯤꯡꯁꯤꯡꯉꯨ꯫ ꯀꯝꯁꯦ ꯀꯝ ꯅꯣꯡꯃꯗ 10ꯔꯛ, 70ꯔꯛ, ꯁꯤ ꯌꯥꯝꯃꯕꯗ ꯍꯦꯟꯅ ꯅꯤꯡꯁꯤꯡꯉꯨ ꯍꯥꯏꯔꯝꯃꯤꯁꯤ ꯀꯔꯤꯒꯤꯅꯣ? ꯃꯧꯠꯁꯤ ꯅꯤꯡꯁꯤꯡꯉꯒ ꯑꯐꯕ ꯑꯃꯜ ꯇꯧꯅꯤꯡꯕꯒꯤ ꯑꯄꯥꯝꯕ ꯂꯥꯛꯅꯕ, ꯑꯜꯂꯥꯍꯕꯨ ꯀꯤꯔꯛꯑꯗꯤ ꯑꯜꯂꯥꯍꯒꯤ ꯍꯨꯀꯨꯝꯁꯤꯡ ꯏꯟꯕ ꯂꯥꯏꯔꯛꯅꯕ, ꯑꯜꯂꯥꯍꯒꯤ ꯇꯧꯐꯤꯛ ꯐꯪꯅꯕꯒꯤꯅꯦꯕ꯫ ꯑꯩꯈꯣꯏꯒꯤ ꯃꯔꯛꯁꯤꯡꯁꯤꯗꯒꯤ ꯑꯩꯈꯣꯏ ꯀꯌꯥꯝꯅ ꯑꯩꯈꯣꯏ ꯅꯣꯡꯃꯗ ꯁꯤꯕꯁꯤ ꯅꯤꯡꯁꯤꯡꯉꯕꯅꯣꯕ? ꯑꯩꯈꯣꯏꯒꯤ ꯃꯔꯛꯁꯤꯗꯒꯤ ꯉꯁꯤꯃ ꯑꯩꯈꯣꯏ ꯖꯨꯃꯥ ꯁꯣꯟꯕ ꯂꯥꯛꯏꯕꯁꯦ ꯑꯩꯈꯣꯏ ꯀꯔꯤ ꯅꯤꯌꯠ ꯇꯧꯔꯒ ꯂꯥꯛꯄꯒꯦꯕ? ꯑꯩ ꯍꯞꯇꯥ ꯑꯃꯗ ꯑꯃꯨꯛꯇꯪ ꯏꯔꯥꯏ ꯂꯥꯛꯏ, ꯅꯃꯥꯖ ꯁꯣꯟꯗꯕ ꯌꯥꯗꯅ ꯋꯥꯈꯜ ꯈꯜꯂꯒꯔꯣꯕ? ꯍꯥꯂꯥꯡꯀꯤ ꯑꯩꯈꯣꯏꯅ ꯈꯜꯂꯒ ꯂꯥꯛꯀꯗꯕꯗꯤ ꯖꯨꯃꯥꯒꯤ ꯅꯨꯃꯤꯠꯁꯤ, ꯖꯨꯃꯥ ꯁꯣꯟꯕꯁꯦ ꯑꯩꯈꯣꯏ ꯐꯔꯖꯅꯤ, ꯖꯨꯃꯥꯁꯤ ꯍꯞꯇꯥ ꯑꯃꯒꯤ ꯏꯗꯅꯤ, ꯑꯆꯧꯕ ꯑꯜꯂꯥꯍꯒꯤ ꯃꯇꯤꯛ ꯃꯒꯨꯟ ꯂꯩꯕ ꯅꯨꯃꯤꯠꯅꯤ꯫ ꯑꯜꯂꯥꯍꯅ ꯑꯩꯈꯣꯏꯕꯨ ꯀꯣꯛꯊꯣꯛꯄꯤꯅꯕ ꯑꯃꯁꯨꯡ ꯑꯜꯂꯥꯍꯅ ꯌꯥꯕꯤꯅꯕ, ꯑꯜꯂꯥꯍꯅ ꯆꯥꯟꯕꯤꯅꯕ, ꯑꯜꯂꯥꯍꯅ ꯔꯥꯖꯤ ꯑꯣꯏꯅꯕ ꯍꯥꯏꯅ ꯑꯩꯈꯣꯏ ꯅꯤꯌꯠ ꯇꯧꯔ ꯂꯥꯛꯄ ꯀꯌꯥꯝ ꯌꯥꯎꯕꯒꯦꯕ ꯑꯩꯈꯣꯏ ꯃꯔꯛꯁꯤꯗ? ꯁ꯭ꯇꯥꯏꯜꯒꯤ ꯂꯥꯛꯄ, ꯆꯠꯇꯦꯅ ꯃꯤꯅ ꯍꯥꯏꯈꯤꯅꯦꯅ ꯂꯥꯛꯄ, ꯅꯠꯇ꯭ꯔꯒꯅ ꯍꯞꯇꯥ ꯑꯃꯗ ꯑꯃꯨꯛꯇꯪ ꯂꯥꯛꯄꯁꯤꯗꯤ ꯆꯠꯀꯦꯅ ꯂꯥꯛꯄ ꯌꯥꯎꯗꯕ ꯅꯠꯇꯦ, ꯌꯥꯎꯔꯤꯕꯅꯦꯕ꯫ ꯑꯗꯨꯅ ꯑꯩꯈꯣꯏ ꯈꯨꯗꯤꯡꯃꯛꯀꯤ ꯄꯨꯟꯁꯤꯒꯤ ꯆꯠꯅꯕꯤ, ꯍꯤꯡꯕꯒꯤ ꯑꯩꯈꯣꯏ ꯈꯨꯍꯤꯡ ꯑꯩꯈꯣꯏ ꯑꯣꯟꯊꯣꯛꯍꯧꯁꯤ, ꯑꯩꯈꯣꯏ ꯅꯤꯌꯠ ꯑꯣꯟꯊꯣꯛꯍꯧꯁꯤ, ꯑꯩꯈꯣꯏꯒꯤ ꯄꯨꯟꯁꯤꯒꯤ ꯄꯥꯟꯗꯝ ꯑꯣꯟꯊꯣꯛꯍꯧꯁꯤ꯫ ꯑꯩꯈꯣꯏꯒꯤ ꯄꯨꯟꯁꯤꯒꯤ ꯄꯥꯟꯗꯝꯁꯤ ꯑꯜꯂꯥꯍꯅ ꯌꯥꯕꯤꯅꯕ, ꯑꯜꯂꯥꯍ ꯈꯛꯇꯅ ꯌꯥꯕꯤꯅꯕ ꯍꯣꯠꯅꯍꯧꯕ ꯑꯁꯤꯅ ꯑꯩꯈꯣꯏꯒꯤ ꯄꯨꯟꯁꯤꯒꯤ ꯄꯥꯟꯗꯝ ꯑꯣꯏꯒꯗꯕꯅꯤ꯫ ꯗꯨꯅꯤꯌꯥ ꯈꯛ ꯇꯥꯟꯕꯒꯤ, ꯗꯨꯅꯤꯌꯥ ꯈꯛꯇ ꯑꯩꯈꯣꯏ ꯇꯔꯖꯤ ꯄꯤꯔꯒ ꯄꯩꯁꯥ ꯌꯥꯝꯅ ꯄꯥꯏꯅꯕꯒꯤ, ꯑꯍꯥꯎꯕ ꯌꯥꯝ ꯆꯥꯅꯕꯒꯤ, ꯀꯥꯔ ꯐꯖꯕ ꯇꯣꯡꯅꯕꯒꯤ, ꯅꯠꯇ꯭ꯔꯒꯅ ꯌꯨꯝ ꯐꯖꯕ ꯁꯥꯅꯕꯒꯤ ꯃꯛꯁꯠ ꯑꯣꯏꯔꯗꯤ ꯑꯗꯨ ꯑꯩꯈꯣꯏ ꯁꯣꯏꯔꯕꯅꯤ꯫ ꯑꯩꯈꯣꯏ ꯗꯨꯅꯤꯌꯥꯗ ꯍꯤꯡꯂꯤꯕꯁꯤꯒꯤ ꯃꯛꯁꯠꯁꯦ ꯑꯜꯂꯥꯍꯅ ꯌꯥꯕꯤꯅꯕꯒꯤ, ꯃꯔꯝꯗꯤ ꯍꯌꯦꯡ ꯑꯜꯂꯥꯍꯒꯤ ꯃꯅꯥꯛꯇ ꯑꯩꯈꯣꯏ ꯅꯣꯡꯃ ꯁꯨꯡꯁꯣꯏ ꯁꯣꯏꯗꯅ ꯍꯜꯂꯒꯗꯕꯅꯤ꯫ "إن إلينا إيابهم"꯫ ꯑꯜꯂꯥꯍꯅ ꯍꯥꯏꯈ꯭ꯔꯕ, "ꯅꯈꯣꯏ ꯑꯩꯒꯤ ꯏꯅꯥꯛꯇ ꯂꯣꯏꯅ ꯍꯜꯂꯛꯀꯅꯤ"꯫ "ثم إن علينا حسابهم"꯫ ꯑꯃꯨꯛꯀ ꯑꯩꯅ ꯅꯈꯣꯏꯗꯒꯤ ꯂꯣꯏꯅ ꯍꯤꯁꯥꯕ ꯂꯧꯒꯅꯤ ꯍꯥꯏꯕꯁꯦ꯫ ꯑꯩꯈꯣꯏ ꯀꯝꯄꯜꯁꯔꯤ ꯑꯩꯈꯣꯏꯗꯒꯤ ꯍꯤꯁꯥꯕ ꯑꯜꯂꯥꯍꯅ ꯂꯧꯔꯅꯤ, ꯅꯥꯟꯊꯣꯛꯄ ꯁꯨꯛꯌꯥ ꯌꯥꯔꯣꯏ꯫ ꯑꯩꯈꯣꯏ ꯀꯅꯥ ꯑꯃꯠꯇꯁꯨ ꯑꯩꯈꯣꯏ ꯅꯥꯟꯊꯣꯛꯄ ꯌꯥꯔꯣꯏ꯫ ꯑꯜꯂꯥꯍꯅ ꯅꯣꯡꯃ ꯁꯨꯡꯁꯣꯏ ꯁꯣꯏꯗꯅ ꯑꯩꯈꯣꯏꯗꯒꯤ ꯍꯤꯁꯥꯕ ꯂꯧꯒꯅꯤ꯫ ꯑꯜꯂꯥꯍꯅ ꯉꯁꯤꯗꯤ ꯑꯩꯈꯣꯏꯕꯨ ꯐ꯭ꯔꯤꯗ ꯊꯥꯗꯣꯛꯑꯒ ꯄꯥꯡꯒꯜ ꯄꯤꯕꯤꯗꯅ, ꯑꯩꯈꯣꯏꯗ ꯂꯧꯁꯤꯡ ꯄꯤꯕꯤꯗꯅ, ꯃꯤꯠ ꯎꯍꯟꯗꯅ, ꯅꯥꯀꯣꯡ ꯇꯥꯍꯟꯗꯅ, ꯈꯣꯡꯁꯤ ꯆꯠꯄ ꯉꯝꯍꯟꯗꯅ, ꯈꯨꯠꯁꯤ ꯄꯥꯏꯕ ꯉꯝꯍꯟꯗꯅ, ꯍꯛꯆꯥꯡꯒꯤ ꯀꯌꯥꯠꯁꯤꯡꯁꯤꯗ ꯑꯋꯥꯠꯄ ꯑꯃꯠꯇ ꯂꯩꯍꯟꯗꯗꯅ ꯑꯩꯈꯣꯏꯕꯨ ꯑꯜꯂꯥꯍꯅ ꯊꯝꯕꯤꯔꯤꯕ ꯑꯁꯦ ꯑꯦꯛ ꯑꯦꯛ ꯅꯤꯌꯥꯃꯠꯀꯤ ꯍꯌꯦꯡ ꯑꯩꯈꯣꯏꯗꯒꯤ ꯍꯤꯁꯥꯕ ꯂꯧꯒꯅꯦꯕ꯫ ꯍꯌꯦꯡ ꯍꯤꯁꯥꯕ ꯂꯧꯕ ꯃꯇꯝ ꯑꯗꯨꯗꯗꯤ ꯑꯩꯈꯣꯏ ꯆꯤꯟ ꯊꯤꯔꯨꯕꯁꯨ ꯌꯥꯔꯔꯣꯏ꯫ ꯑꯩꯒꯤ ꯆꯤꯟꯁꯤꯗꯤ ꯃꯣꯍꯣꯔ ꯌꯩꯁꯟꯈ꯭ꯔꯅꯤ꯫ ꯑꯩꯒꯤ ꯈꯨꯠꯅ, ꯈꯣꯡꯅ, ꯅꯥꯀꯣꯡꯅ, ꯅꯥꯇꯣꯟꯅ, ꯍꯛꯆꯥꯡꯒꯤ ꯄꯥꯔꯠ ꯄꯨꯝꯅꯃꯛꯅ ꯇꯧꯈꯤꯕ ꯑꯃꯜꯁꯤꯡꯁꯦ ꯍꯛꯆꯥꯡꯒꯤ ꯀꯌꯥꯠꯁꯤꯡꯁꯤꯅ, ꯄꯥꯔꯠꯁꯤꯡꯁꯤꯅ ꯁꯥꯈꯤ ꯄꯤꯔꯛꯑꯅꯦꯕ꯫ ꯑꯩꯅ ꯒꯨꯅꯥꯒꯤ ꯊꯕꯛ ꯃꯤꯠꯅ ꯌꯦꯡꯉꯒ ꯇꯧꯔꯨꯔꯦꯗꯅ, ꯑꯩ ꯆꯤꯟ ꯊꯤꯕ ꯌꯥꯔꯣꯏ꯫ ꯍꯌꯦꯡ ꯃꯤꯠꯅ ꯁꯥꯈꯤ ꯄꯤꯔꯛꯀꯅꯤ, ꯈꯣꯡꯅ ꯆꯠꯂ ꯇꯧꯔꯨꯔꯦ, ꯈꯣꯡꯅ ꯁꯥꯈꯤ ꯄꯤꯔꯛꯀꯅꯤ, ꯈꯨꯠꯅ ꯆꯠꯂꯒ ꯇꯧꯔꯨꯔꯦ, ꯈꯨꯠꯅ ꯁꯥꯈꯤ ꯄꯤꯔꯛꯀꯅꯤ꯫ ꯆꯦꯟꯕ ꯑꯃꯠꯇ ꯌꯥꯔꯣꯏ꯫ ꯅꯨꯡꯁꯤꯔꯕ ꯏꯄꯥ ꯏꯄꯜ ꯏꯆꯤꯟ ꯏꯅꯥꯎꯁꯤꯡ, ꯑꯩꯈꯣꯏ ꯁꯤꯕꯒꯤ ꯋꯥꯈꯜ ꯈꯔ ꯈꯟꯍꯧꯁꯤ꯫ ꯗꯨꯅꯤꯌꯥꯗꯤ ꯅꯣꯡꯃ ꯅꯠꯇ꯭ꯔ ꯅꯣꯡꯃ ꯑꯩꯈꯣꯏ ꯅꯣꯡꯃ ꯊꯥꯗꯣꯛꯂꯒ ꯅꯣꯡꯃ ꯆꯠꯂꯒꯗꯕꯅꯤ꯫ ꯗꯨꯅꯤꯌꯥꯗ ꯂꯩꯔꯤꯕ ꯄꯣꯠ ꯈꯨꯗꯤꯡꯃꯛꯁꯦ ꯐꯥꯅꯤꯅꯤ, ꯅꯣꯡꯃ ꯐꯅꯥ ꯑꯣꯏꯈ꯭ꯔꯒꯗꯕ ꯑꯗꯨꯝꯕ ꯄꯣꯠꯁꯤꯡꯅꯤ, ꯕꯥꯀꯤ ꯂꯩꯒꯗꯕ ꯑꯃꯠꯇ ꯂꯩꯇꯦ꯫ ꯗꯨꯅꯤꯌꯥꯗ ꯂꯩꯔꯤꯕ ꯄꯣꯠꯁꯤꯡꯁꯤ, ꯑꯩꯅ ꯑꯩꯒꯤ ꯌꯨꯝ ꯐꯖꯕ ꯁꯥꯔꯝꯃꯁꯨ ꯑꯗꯨ ꯂꯩꯍꯧꯔꯅꯤ, ꯑꯩꯅ ꯄꯨꯕ ꯌꯥꯔꯣꯏ꯫ ꯑꯩꯅ ꯄꯩꯁꯥ ꯀ꯭ꯔꯣꯔ ꯀ꯭ꯔꯣꯔ ꯇꯥꯟꯁꯜꯂꯝꯃꯁꯨ ꯑꯗꯨ ꯂꯩꯍꯧꯔꯅꯤ, ꯑꯩꯅ ꯄꯨꯕ ꯌꯥꯔꯣꯏ꯫ ꯑꯩꯒꯤ ꯏꯆꯥ ꯏꯁꯨ ꯃꯌꯥꯝ ꯊꯥꯔꯝꯃꯁꯨ ꯑꯗꯨ ꯂꯩꯍꯧꯔꯅꯤ, ꯑꯩꯅ ꯄꯨꯕ ꯌꯥꯔꯣꯏ꯫ ꯑꯩꯅ ꯄꯨꯒꯗꯧꯔꯤꯕꯁꯦ, ꯁꯤꯕ ꯃꯇꯝꯗ ꯑꯩꯒ ꯂꯣꯏꯅꯔꯒ ꯆꯠꯀꯗꯕꯁꯦ ꯑꯩꯒꯤ ꯑꯃꯜꯗꯨꯅꯦꯕ꯫ ꯑꯩꯈꯣꯏ ꯍꯤꯡꯕꯒꯤ ꯑꯥꯔꯊ ꯈꯪꯅ ꯍꯤꯡꯍꯧꯁꯤ꯫ ꯄꯪꯍꯤꯡ ꯍꯤꯡꯕꯅ ꯌꯥꯔꯣꯏ, ꯄꯪꯂꯦꯟ ꯂꯦꯟꯕꯅ ꯌꯥꯔꯣꯏ꯫ ꯄꯨꯟꯁꯤꯁꯤ ꯌꯥꯝꯅ ꯃꯇꯤꯛ ꯃꯒꯨꯟ ꯂꯩꯕꯅꯤ꯫ ꯍꯌꯦꯡ ꯑꯩꯉꯣꯟꯗ ꯑꯋꯥꯕ ꯇꯥꯔꯛꯑ ꯃꯇꯝꯗ, ꯁꯤꯔꯝꯗꯥꯏꯒꯤ ꯃꯇꯝꯗꯒꯤ, ꯁꯀꯔꯥꯠꯀꯤ ꯃꯇꯝꯗꯒꯤ ꯂꯣꯏꯅ ꯒ꯭ꯌꯥꯟ ꯇꯥꯔꯛꯑꯅꯤ꯫ ꯑꯗꯨꯅ ꯑꯩꯈꯣꯏꯗ ꯃꯇꯝꯗꯨ ꯌꯧꯔꯛꯇ꯭ꯔꯤꯉꯩꯗ, ꯑꯩꯈꯣꯏ ꯍꯣꯁ ꯂꯩꯔꯤꯉꯩꯗ, ꯑꯩꯈꯣꯏꯗ ꯒ꯭ꯌꯥꯟ ꯇꯥꯔꯤꯉꯩꯗ ꯑꯩꯈꯣꯏ ꯈꯟꯊꯔꯒ, ꯑꯩꯅ ꯆꯠꯂꯤꯕ ꯂꯝꯕꯤꯁꯤ ꯂꯥꯜꯂꯝꯕ ꯇꯥꯔꯕꯗꯤ ꯑꯩꯈꯣꯏ ꯑꯆꯨꯝꯕꯗ ꯑꯣꯟꯊꯣꯛꯍꯧꯁꯤ꯫ ꯍꯔꯥꯝꯒꯤ ꯀꯥꯝ ꯊꯕꯛ ꯑꯩꯈꯣꯏ ꯊꯥꯗꯣꯛꯍꯧꯔꯁꯤ꯫ ꯑꯜꯂꯥꯍꯅ ꯌꯥꯗꯕ ꯊꯕꯛ ꯈꯨꯗꯤꯡꯃꯛ ꯑꯩꯈꯣꯏ ꯊꯥꯗꯣꯛꯁꯤ꯫ ꯑꯜꯂꯥꯍꯒꯤ ꯍꯨꯀꯨꯝꯁꯤꯡꯁꯤ ꯃꯐꯝ ꯃꯇꯝ ꯆꯥꯅ ꯏꯜꯍꯧꯁꯤ꯫ ꯑꯜꯂꯥꯍꯒꯤ ꯔꯁꯨꯜꯒꯤ ꯑꯦꯛ ꯑꯦꯛ ꯁꯨꯟꯅꯠꯇ ꯑꯩꯈꯣꯏ ꯑꯃꯜ ꯇꯧꯍꯧꯁꯤ꯫ ꯑꯗꯨ ꯑꯣꯏꯕ ꯇꯥꯔꯗꯤ ꯏꯟꯁꯥ ꯑꯜꯂꯥꯍꯨ ꯇꯥꯂꯥ ꯗꯨꯅꯤꯌꯥ ꯑꯥꯈꯤꯔꯥ ꯑꯅꯤꯃꯛꯇ ꯑꯩꯈꯣꯏ ꯃꯥꯏ ꯄꯥꯛꯄ ꯐꯪꯒꯅꯤ꯫ ꯗꯨꯅꯤꯌꯥꯗꯁꯨ ꯑꯥꯈꯤꯔꯠꯇꯁꯨ, ꯑꯃꯁꯨꯡ ꯑꯩꯈꯣꯏ ꯏꯖꯠ ꯐꯪꯒꯅꯤ, ꯃꯥꯏ ꯄꯥꯛꯄ ꯐꯪꯒꯅꯤ꯫ ولله العزة ولرسوله, ꯏꯖꯠꯇꯤ ꯑꯜꯂꯥꯍ ꯑꯃꯁꯨꯡ ꯑꯜꯂꯥꯍꯒꯤ ꯔꯁꯨꯜꯒꯤꯅꯤ ꯑꯃꯁꯨꯡ ꯃꯨꯑꯃꯤꯟꯁꯤꯡꯒꯤꯅꯤ꯫ وللمؤمنين꯫ ꯑꯗꯨꯅ ꯑꯜꯂꯥꯍ ꯑꯃꯁꯨꯡ ꯑꯜꯂꯥꯍꯒꯤ ꯔꯁꯨꯜꯅ ꯌꯥꯅꯕ ꯆꯠꯂꯕꯗꯤ ꯏꯖꯠ ꯑꯜꯂꯥꯍꯅ ꯑꯩꯈꯣꯏ ꯃꯨꯑꯃꯤꯟꯁꯤꯡ ꯁꯨꯡꯁꯣꯏ ꯁꯣꯏꯗꯅ ꯐꯪꯍꯟꯒꯅꯤ꯫ ꯑꯩꯈꯣꯏ ꯗꯤꯟꯗ, ꯏꯃꯥꯟꯗ ꯏꯁꯇꯤꯀꯥꯃꯠ ꯑꯣꯏꯁꯤ, ꯈꯣꯡꯐꯝ ꯆꯦꯠꯁꯤ꯫ ꯍꯔ ꯍꯥꯜꯗ, ꯆꯥꯍꯦ ꯃꯨꯁꯤꯕꯠ ꯂꯥꯛꯑꯕꯁꯨ, ꯑꯋꯥꯕ ꯂꯥꯛꯑꯕꯁꯨ, ꯅꯨꯡꯉꯥꯏꯕ ꯂꯥꯛꯑꯕꯁꯨ, ꯑꯩꯈꯣꯏ ꯑꯜꯂꯥꯍꯕꯨ ꯀꯥꯎꯊꯣꯛꯄ ꯌꯥꯗꯦ꯫ ꯃꯇꯝ ꯆꯨꯞꯄꯗ ꯑꯩꯈꯣꯏ ꯗꯤꯟꯗ ꯀꯥꯌꯝ ꯗꯥꯌꯝ ꯑꯣꯏꯔꯒ, ꯏꯟꯁꯥ ꯑꯜꯂꯥꯍꯨ ꯇꯥꯂꯥ, ꯑꯜꯂꯥꯍꯒꯤ ꯍꯨꯀꯨꯝ ꯈꯨꯗꯤꯡꯃꯛ ꯏꯜꯍꯧꯔꯗꯤ ꯗꯨꯅꯤꯌꯥ ꯑꯥꯈꯤꯔꯥꯠ ꯑꯅꯤꯃꯛꯇ ꯃꯥꯏ ꯄꯥꯛꯀꯅꯤ꯫ ꯑꯗꯨꯅ ꯑꯜꯂꯥꯍꯅ ꯌꯥꯗꯕ ꯊꯕꯛ ꯈꯨꯗꯤꯡꯃꯛ ꯉꯁꯤꯗꯩ ꯊꯥꯗꯣꯛꯑꯁꯤ꯫ ꯑꯜꯂꯥꯍꯒꯤ ꯑꯣꯏꯅ ꯍꯥꯟꯅꯁꯨ ꯂꯥꯎꯊꯣꯛꯄ ꯂꯩꯈ꯭ꯔꯕꯅꯤ꯫ ꯃꯐꯝ ꯑꯃꯅꯤꯗ ꯑꯩꯈꯣꯏ ꯇꯥꯔꯤ, ꯖꯨꯋꯥꯔꯒꯤ ꯑꯗꯥ ꯑꯣꯏꯔꯦ ꯍꯥꯏꯕ꯫ ꯅꯍꯥꯟꯁꯨ ꯆꯠꯇꯅ ꯃꯐꯝ ꯑꯃꯗꯗꯤ ꯗ꯭ꯔꯥꯏꯚ ꯆꯠꯂꯨꯔꯕꯅꯤ꯫ ꯃꯤꯑꯣꯏ ꯈꯔ ꯃꯁꯛ ꯃꯃꯤꯡ ꯈꯪꯉꯕꯅꯤ, ꯆꯦꯟꯈꯤꯗꯅ ꯑꯩꯈꯣꯏ ꯐꯥꯗꯤ ꯐꯥꯍꯧꯗ꯭ꯔꯦ, ꯊꯦꯡꯅꯔꯨꯔꯕꯅꯤ꯫ ꯑꯁꯨꯃꯥꯏꯅ ꯇꯧꯗꯅ ꯃꯐꯝ ꯑꯃꯅꯤꯗꯁꯨ ꯁꯨꯃꯥꯏꯅ ꯍꯥꯎꯁꯤ ꯈꯥꯎꯕꯒꯤ ꯄꯥꯎ ꯂꯩ꯫ ꯑꯁꯨꯃꯥꯏꯅ ꯐꯠꯇꯕ ꯒꯨꯂꯤ ꯌꯣꯟꯕ ꯑꯣꯏꯔꯣ, ꯇꯦꯕ꯭ꯂꯦꯠ ꯌꯣꯟꯕ ꯑꯣꯏꯔꯣ, ꯅꯝꯕꯔ 4 ꯌꯣꯟꯕ ꯑꯣꯏꯔꯣ, ꯆꯥꯕ ꯑꯣꯏꯔꯣ, ꯐꯠꯇꯕ ꯑꯜꯂꯥꯍꯅ ꯌꯥꯗꯦ ꯍꯥꯏꯕ ꯊꯕꯛ ꯈꯨꯗꯤꯡꯃꯛꯁꯦ ꯑꯩꯈꯣꯏꯒꯤ ꯃꯍꯜꯂꯥꯁꯤꯗ ꯑꯝꯇ ꯂꯩꯕ ꯌꯥꯔꯣꯏ꯫ ꯍꯦꯛ ꯑꯗꯨꯒꯤꯗ ꯆꯦꯟꯅꯕ ꯇꯧꯕ ꯃꯤꯗꯣ, ꯃꯗꯨꯗ ꯃꯉꯣꯟꯗ ꯂꯥꯛꯄ ꯑꯐ ꯐꯠꯇ ꯗꯥꯏꯇ ꯄꯨꯝꯅꯃꯛ ꯃꯁꯥꯅꯁꯨ ꯄꯨꯒꯗꯕꯅꯤ꯫ ꯃꯥꯅ ꯇꯥꯔꯛꯄ ꯗꯁꯥꯗ, ꯁꯤꯕꯗ ꯅꯥꯕꯗ ꯃꯍꯜꯂꯥꯒꯤ ꯑꯝꯇ ꯗꯥꯏꯇ ꯂꯩꯔꯣꯏ, ꯆꯪꯉꯣꯏ ꯊꯣꯛꯑꯣꯏ, ꯃꯈꯣꯏꯒꯤ ꯀꯔꯤꯒꯨꯝꯕ ꯑꯝꯇ ꯗꯥꯏꯇ ꯃꯍꯜꯂꯥꯅ ꯄꯨꯔꯣꯏ꯫ ꯑꯗꯨꯅ ꯁꯤꯒꯤꯁꯦ ꯍꯥꯟꯅꯁꯨ ꯀꯌꯥꯔꯛ ꯂꯥꯎꯊꯣꯛꯈ꯭ꯔꯕꯅꯤ, ꯍꯟꯅ ꯍꯟꯅ ꯂꯥꯎꯊꯣꯛꯏꯕꯁꯤ ꯑꯩꯈꯣꯏ ꯂꯥꯎꯔꯦ, ꯇꯥꯔꯦ, ꯈꯪꯉꯦꯅ ꯑꯩꯈꯣꯏ ꯑꯗꯨꯝ ꯂꯩꯊꯣꯛꯑꯦ꯫ ꯊꯕꯛ ꯑꯣꯏꯅ ꯑꯩꯈꯣꯏ ꯑꯃꯜ ꯑꯣꯏꯅ ꯏꯟꯗꯕ ꯌꯥꯎꯔꯛꯄꯁꯦ, ꯁꯤꯗ ꯑꯩꯈꯣꯏ ꯍꯥꯏꯗꯕ ꯌꯥꯗꯗꯅ ꯍꯥꯏꯕꯅꯤ꯫ ꯑꯗꯨꯅ ꯏꯁꯥ ꯏꯁꯥꯅ ꯒ꯭ꯌꯥꯟ ꯇꯥꯁꯤ꯫ ꯑꯜꯂꯥꯍ ꯇꯥꯂꯥꯅ ꯑꯩꯈꯣꯏ ꯅꯈꯣꯏꯕꯨ ꯑꯐꯕ ꯑꯃꯜ ꯇꯧꯔꯒ ꯄꯨꯟꯁꯤ ꯂꯦꯟꯕ ꯉꯝꯕꯤ ꯇꯧꯐꯤꯛ ꯄꯤꯅꯕꯤꯁꯅꯨ꯫ آخر دعوانا الحمد لله رب العالمين.